ꯍꯜꯂꯣ, ꯇꯥꯆꯧ꯫ ꯃꯅꯤꯊꯣꯏ, ꯅꯪ ꯀꯥꯏ ꯂꯩ? ꯑꯩ ꯏꯃꯥꯟꯅꯕ ꯑꯃꯒꯤ ꯌꯨꯝꯗ ꯂꯩꯔꯤꯌꯦ, ꯇꯥꯆꯧ꯫ ꯑꯦ, ꯌꯥꯝ ꯊꯨꯅ ꯌꯨꯝꯗ ꯍꯧꯖꯤꯛ ꯑꯃꯨꯛꯇ ꯆꯠꯂꯣ꯫ ꯀꯩ ꯂꯩꯔꯒꯦ, ꯇꯥꯆꯧ, ꯅꯪꯒꯤꯁꯤꯕꯣ? ꯑꯩ ꯉꯁꯤ ꯂꯥꯏꯕꯤ ꯄꯣꯔꯛꯑꯅꯤꯀꯣ꯫ ꯑꯦ, ꯌꯥꯝ ꯅꯨꯡꯉꯥꯏ ꯄꯥꯎꯅꯤꯅꯦ ꯑꯗꯨꯗꯤ꯫ ꯀꯃꯥꯏꯅ ꯇꯧꯔꯤꯅꯣ, ꯇꯥꯆꯧ? ꯋꯥꯔꯤꯗꯨ ꯀꯣꯟꯅ ꯂꯤꯔꯒꯦ꯫ ꯌꯨꯝꯗ ꯌꯥꯝ ꯊꯨꯅ ꯑꯝꯇ ꯆꯠꯂꯣ꯫ ꯑꯝꯇ ꯆꯥꯛ ꯏꯁꯤꯡꯗꯣ ꯂꯣꯏꯁꯤꯜꯂꯣ꯫ ꯍꯣꯏ, ꯇꯥꯆꯧ, ꯑꯩ ꯆꯠꯂꯒꯦ, ꯑꯩ ꯆꯠꯂꯒꯦ, ꯇꯥꯆꯧ꯫ ꯑꯩꯅ ꯊꯥꯛꯄ ꯂꯥꯡꯁꯤ ꯍꯦꯛꯇ ꯊꯨꯏꯅꯦ꯫ ꯃꯗꯨꯒꯤ ꯀ꯭ꯂꯕ ꯁꯦꯀ꯭ꯔꯦꯇꯔꯤꯗꯣ, ꯃꯥ ꯈꯪꯅꯤꯕ ꯃꯥ꯫ ꯑꯩꯅ ꯃꯥꯁꯦ ꯂꯦꯝꯅ ꯇꯣꯛꯑꯣꯏꯕ ꯃꯥ꯫ ꯅꯪ ꯑꯩꯒꯤ ꯂꯥꯏꯕꯛꯇ ꯑꯁꯨꯝꯅ ꯇꯝꯂꯝꯕꯅ ꯅꯨꯡꯉꯥꯏꯇꯕꯗꯨ ꯈꯜꯂꯨꯔꯅꯨꯕꯁꯦ꯫ ꯇꯨꯝꯅꯕ ꯇꯧꯔꯁꯦ, ꯀꯥꯡꯈꯟꯒꯁꯤ ꯊꯥꯅꯕ ꯇꯧꯔꯁꯦ꯫ ꯍꯩ, ꯌꯥꯝ ꯊꯨꯅ ꯍꯧꯒꯠꯂꯒ ꯆꯠꯂꯣ, ꯆꯠꯂꯣ, ꯆꯠꯈ꯭ꯔꯣ, ꯆꯠꯂꯣ꯫ ꯑꯩ ꯉꯁꯤꯅꯦ ꯃꯤꯍꯨꯟꯁꯦ ꯌꯥꯝ ꯈꯪꯖꯥꯅꯤꯀꯣ ꯅꯪ꯫ ꯑꯩ ꯅꯥꯛꯇ ꯆꯪꯉꯛꯀꯅꯣꯕ ꯅꯪ꯫ ꯆꯠꯂꯣ, ꯀꯥꯏꯗꯅꯣꯝ ꯇꯨꯝꯃꯨꯆꯣ, ꯆꯠꯂꯣ, ꯆꯠꯂꯣ, ꯍꯧꯒꯠꯂꯣ, ꯆꯣ꯫ ꯀꯔꯤꯅꯣ ꯂꯥꯏꯕꯤ? ꯑꯩꯒꯤ ꯐꯃꯨꯡꯗ ꯇꯨꯝꯗꯅ ꯑꯩ ꯀꯗꯥꯏꯗ ꯇꯨꯝꯗꯣꯏꯅꯣ? ꯑꯝꯇ ꯆꯠꯂꯣ ꯃꯤ ꯅꯪꯕꯨ, ꯑꯝꯇ ꯆꯠꯂꯣ ꯍꯥꯏꯕ꯫ ꯅꯁꯛꯇꯣ ꯌꯦꯡꯅꯤꯡꯗꯦ ꯍꯥꯏꯕ ꯑꯩ꯫ ꯆꯠꯂꯣ ꯍꯥꯏꯕ꯫ ꯑꯉꯥꯡ ꯇꯥꯅꯤ꯫ ꯇꯥꯅꯤꯡ ꯇꯥꯁꯅꯣ꯫ ꯆꯠꯂꯣꯗꯤ ꯆꯠꯂꯣ꯫ ꯆꯠꯂꯣ ꯍꯥꯏꯗꯤ ꯀꯣꯛ ꯆꯠꯀꯦ꯫ ꯀꯩꯅꯣꯅꯦ? ꯆꯠꯂꯣꯕ, ꯅꯁꯛꯇꯣ ꯌꯦꯡꯅꯤꯡꯗꯦ ꯍꯥꯏꯕ ꯑꯩ꯫ ꯂꯥꯛꯏꯁꯤꯕꯣ꯫ ꯃꯁꯤ ꯐꯗꯧ ꯃꯥꯟꯗꯦꯗ ꯃꯁꯤ ꯂꯦꯝꯅ ꯇꯣꯛꯑꯣꯏꯕ ꯑꯩ꯫ ꯁꯦꯜꯁꯨ ꯂꯣꯏꯅ ꯃꯥꯡꯕ꯫ ꯑꯩꯗꯤꯅꯦ꯫ ꯃꯅꯤꯊꯣꯏ, ꯈꯔ ꯆꯪꯁꯤꯜꯂꯨꯁꯦ꯫ ꯐꯒꯗ꯭ꯔꯅ ꯁꯤꯜꯂꯨꯕꯕꯨ ꯑꯩꯁꯦ ꯄꯨꯡꯃꯥꯡ ꯃꯥꯡꯗꯣꯔꯤꯕ꯭ꯔꯥ ꯈꯪꯗꯦ꯫ ꯁꯦ, ꯃꯣꯟꯁꯦ ꯑꯃ ꯄꯤꯔꯛꯑꯣ꯫ ꯑꯣꯟꯊꯣꯛꯄ ꯃꯇꯧꯅꯤꯗꯀꯣ ꯑꯩꯅ ꯇꯧꯔꯤꯁꯦ꯫ ꯄꯟꯊꯨꯡꯒꯤ ꯑꯍꯥꯟꯕ ꯃꯤꯀꯨꯞꯁꯤꯗ ꯁꯨꯃꯥꯏꯅ ꯇꯧꯕꯁꯤꯕꯨ ꯋꯥꯔꯜꯁꯤꯗ ꯑꯩꯅ ꯑꯍꯥꯟꯕꯕꯨ ꯑꯣꯏꯔꯝꯒꯅꯤ꯫ ꯁꯥꯔ, ꯆꯥ ꯊꯛꯁꯤꯔꯥ? ꯑꯦ, ꯆꯥꯎꯕ, ꯂꯥꯛꯏꯁꯦ ꯌꯥꯝ ꯐꯔꯦ꯫ ꯅꯪꯒꯤ ꯆꯥꯗꯣ ꯂꯥꯏꯔꯤ꯫ ꯁꯥꯔ꯫ ꯋꯥ ꯑꯃ ꯈꯟꯅꯗꯕ ꯌꯥꯗ꯭ꯔꯦ꯫ ꯇꯥꯛꯄꯤꯌꯨ, ꯁꯥꯔ꯫ ꯑꯩꯒꯤ ꯀꯩꯅꯣꯗꯣ, ꯏꯆꯥꯅꯨꯄꯤꯗꯣ꯫ ꯁꯥꯔ꯫ ꯍꯟꯗꯛ ꯆꯍꯤꯁꯤꯗ ꯃꯦꯇ꯭ꯔꯤꯛ ꯊꯥꯗꯣꯏꯅꯦ꯫ ꯍꯣꯏ, ꯁꯥꯔ꯫ ꯑꯗꯨꯗ ꯃꯦꯠꯁ ꯇꯥꯛꯄꯤꯕ ꯉꯝꯕ ꯑꯣꯖꯥ, ꯍꯣꯝ ꯇ꯭ꯌꯨꯇꯔ ꯑꯣꯏꯕ ꯌꯥꯕ ꯑꯝꯇ ꯄꯥꯝꯃꯤꯅꯦ꯫ ꯀꯃꯥꯏꯅ ꯇꯧꯁꯤꯒꯦ? ꯍꯣꯏ, ꯁꯥꯔ, ꯑꯩ ꯐꯪꯅꯕ ꯊꯤꯖꯒꯦ, ꯁꯥꯔ꯫ ꯐꯔꯦ, ꯅꯪꯅ ꯊꯤꯕꯤꯒꯦ ꯍꯥꯏꯔꯕꯅꯤꯅ꯫ ꯑꯗꯣ ꯄꯟꯊꯕꯗꯤ ꯌꯥꯗ꯭ꯔꯕꯅꯤ꯫ ꯍꯣꯏ, ꯁꯥꯔ꯫ ꯍꯌꯦꯡꯗꯒꯤ ꯍꯦꯛꯇ ꯍꯧꯔꯁꯨ ꯌꯥꯔꯦ꯫ ꯍꯣꯏ, ꯁꯥꯔ꯫ ꯑꯗꯣ, ꯁꯥꯔ, ꯆꯥ꯫ ꯍꯣ, ꯑꯃ ꯄꯨꯔꯛꯑꯣꯅꯦ꯫ ꯐꯅꯤ, ꯁꯥꯔ꯫ ꯃꯅꯤꯊꯣꯏ꯫ ꯅꯪꯒ ꯋꯥ ꯑꯃ ꯇꯥꯟꯅꯗꯕ ꯌꯥꯗ꯭ꯔꯦꯍꯦ꯫ ꯀꯔꯤ ꯋꯥꯅꯣ, ꯇꯥꯆꯧ? ꯑꯗꯣ, ꯑꯩꯈꯣꯏ ꯁꯥꯔꯒꯤ ꯃꯆꯥꯅꯨꯄꯤꯗꯣ ꯍꯟꯗꯛ ꯃꯦꯇ꯭ꯔꯤꯛ ꯊꯥꯗꯣꯏꯅꯦꯕ꯫ ꯃꯥꯒꯤ ꯃꯦꯠꯁꯀꯤ ꯍꯣꯝ ꯇ꯭ꯌꯨꯇꯔ ꯑꯃ ꯄꯤꯌꯨ ꯍꯥꯏ꯫ ꯅꯪꯅ ꯈꯔ ꯇꯥꯛꯄꯤꯔꯣ꯫ ꯇꯥꯆꯧ, ꯃꯣꯏ ꯑꯉꯥꯡꯗꯨꯕꯨ ꯂꯥꯏꯔꯤꯛ ꯌꯥꯝ ꯐꯩ ꯍꯥꯏꯗꯥꯏꯅꯦ? ꯎꯝ, ꯌꯥꯝ ꯐꯩ꯫ ꯑꯗꯨꯏꯗꯤ ꯌꯨꯍꯦꯟꯕꯨ ꯑꯣꯏꯅ ꯇꯥꯛꯍꯟꯁꯤ, ꯇꯥꯆꯧ꯫ ꯅꯪꯅ ꯇꯥꯛꯄꯗꯤ ꯀꯩꯗꯧꯔꯕ? ꯑꯁ, ꯑꯩꯅ ꯇꯥꯛꯑꯗꯤ ꯇꯥꯆꯧ ꯃꯥꯏ ꯆꯣꯞꯀꯅꯤꯌꯦ꯫ ꯑꯦ, ꯏꯅꯥꯎꯗꯤ ꯂꯥꯏꯔꯤꯛꯁꯤ ꯌꯥꯝ ꯐꯖꯅ ꯇꯝꯃꯤꯖꯥꯠꯅꯤꯗꯅ꯫ ꯑꯣ, ꯆꯥꯛꯈꯨꯝ ꯄꯥꯟꯅꯔꯤꯉꯩꯗ ꯁꯣꯟꯊꯈꯤꯕꯅꯤꯗ꯫ ꯐꯔꯦꯅꯦ, ꯃꯗꯨ ꯅꯪ ꯌꯥꯅꯕ ꯉꯥꯡꯅꯔꯣ꯫ ꯀꯣꯟꯊꯣꯡ ꯌꯧꯔꯦ꯫ ꯑꯗꯨꯗꯤ ꯑꯗꯨꯝ ꯆꯪꯁꯤꯜꯂꯛꯑꯣ꯫ ꯇꯥꯃꯣ, ꯃꯣꯏ ꯁꯥꯔ ꯂꯥꯛꯑꯦ ꯍꯥꯏꯔꯣ? ꯀꯣꯟꯊꯣꯡ ꯌꯧꯔꯛꯑꯦꯕꯨ ꯍꯥꯏꯗ꯫ ꯑꯣ꯫ ꯌꯨꯍꯦꯟꯕꯒ ꯑꯩꯒ ꯊꯦꯡꯅꯔꯤꯕ ꯂꯥꯟꯐꯝꯁꯦ ꯑꯩ ꯃꯥꯏꯊꯤꯒꯗꯕ ꯃꯥꯜꯂꯦ꯫ ꯑꯗꯨꯅ ꯑꯩ ꯈꯣꯡꯐꯝꯁꯦ ꯍꯟꯇꯣꯛꯂꯒꯦ꯫ ꯅꯣꯏ ꯀꯩꯅꯣ ꯍꯥꯏꯁꯤꯕꯣ? ꯑꯩꯕꯨ ꯋꯥꯔꯧꯔꯅꯨ꯫ ꯍꯦ, ꯃꯗꯨ ꯌꯥꯔꯣꯏꯀꯣ꯫ ꯃꯥꯅ ꯂꯧꯔꯤ ꯐꯤꯔꯦꯞꯇꯣ ꯀꯔꯤꯝꯇ ꯑꯣꯏꯔꯣꯏꯗꯕ, ꯀꯔꯤꯝꯇ ꯀꯥꯟꯅꯔꯣꯏꯗꯕ ꯊꯕꯛꯅꯤ꯫ ꯅꯪꯗ ꯍꯟꯗꯣꯛꯀꯅꯨ꯫ ꯅꯪꯒꯤꯗꯃꯛꯇ ꯑꯩꯈꯣꯏ ꯃꯌꯥꯝ ꯑꯩꯈꯣꯏ ꯃꯌꯥꯝ ꯂꯩꯔꯤꯁꯤꯗꯤ꯫ ꯂꯩꯌꯦ, ꯅꯪ ꯀꯩꯁꯨ ꯈꯜꯂꯨꯅꯨ, ꯀꯩꯁꯨ ꯈꯜꯂꯨꯅꯨꯗ꯫ ꯑꯗꯨꯕꯨ ꯏꯉꯣꯕ, ꯃꯁꯤꯗꯤ ꯈꯨꯠꯀꯟ ꯄꯥꯡꯒꯟꯕꯒꯤ ꯂꯥꯟ ꯑꯣꯏꯕ ꯌꯥꯔꯣꯏꯌꯦ꯫ ꯊꯃꯣꯏꯒꯤ ꯑꯣꯏꯕ ꯂꯥꯟꯅꯤ꯫ ꯃꯥꯒꯤ ꯊꯃꯣꯏꯗꯨꯅ ꯌꯥꯅꯤꯡꯗ꯭ꯔꯕꯗꯤ ꯀꯔꯤꯃꯠꯇ ꯀꯥꯟꯅꯔꯣꯏ꯫ ꯃꯥꯅ ꯄꯥꯝꯖꯔꯤꯕ ꯅꯨꯄꯤꯗꯣ ꯑꯗꯨꯝ ꯂꯧꯖꯔꯁꯅꯨꯗ꯫ ꯃꯗꯨꯒꯤ ꯅꯨꯄꯤꯗꯣ ꯑꯩꯈꯣꯏ ꯏꯃꯥꯁꯤꯅ ꯁꯨꯡꯌꯥ ꯌꯥꯗꯦ꯫ ꯑꯩꯉꯣꯟꯗ ꯄꯨꯁꯜꯂꯦꯅꯅꯦ, ꯑꯩꯉꯣꯟꯗ ꯉꯥꯡꯕꯗ ꯂꯣꯏꯔꯝꯃꯦ ꯑꯗꯨ ꯅꯨꯄꯤꯗꯣ꯫ ꯃꯥꯅ ꯃꯧꯗꯨꯕꯨ ꯑꯗꯨ ꯌꯥꯝ ꯄꯥꯝꯃꯨꯔꯤꯗꯨꯕꯨ ꯀꯩꯒꯤꯅꯣꯕ? ꯅꯨꯄꯤꯗꯨꯕꯨ ꯃꯁꯛ ꯀꯌꯥꯃꯨꯛ ꯐꯖꯔꯒꯦ? ꯃꯥꯅ ꯅꯨꯡꯁꯤꯊꯣꯏꯗꯩ ꯍꯦꯟꯕ꯭ꯔꯕ? ꯃꯁꯛꯄꯨꯗꯤ ꯐꯖꯩꯅꯦ꯫ ꯐꯖꯕ ꯉꯥꯛꯀꯤ ꯋꯥꯁꯨ ꯅꯠꯇꯅ, ꯅꯨꯄꯤꯗꯨꯒꯤ ꯂꯩꯈꯤꯗ꯭ꯔꯕ ꯃꯄꯨꯔꯣꯏꯕꯁꯦ ꯏꯇꯥꯎ ꯌꯨꯍꯦꯟꯕꯒ ꯃꯁꯛꯀ ꯆꯞ ꯃꯥꯟꯅꯕ꯫ ꯑꯦ꯫ ꯏꯇꯥꯎ ꯍꯦꯛ ꯎꯔꯨꯕꯗ ꯅꯨꯄꯤꯗꯣ ꯋꯥꯟꯊꯒꯦ ꯇꯧꯔꯦꯗꯅ꯫ ꯃꯥꯏ ꯃꯑꯣꯡ ꯃꯇꯧꯗꯨꯗ ꯏꯇꯥꯎꯅꯁꯨ ꯅꯨꯡꯁꯤꯗꯅ ꯁꯨꯝ ꯅꯨꯡꯁꯤꯔꯨꯔꯤꯖꯥꯠꯅꯤ꯫ ꯑꯗꯨꯗꯤ ꯃꯤ ꯑꯃꯒꯤ ꯄꯨꯟꯁꯤ ꯀꯟꯕꯤꯕꯅꯤ꯫ ꯂꯧꯖꯔꯁꯅꯨ ꯀꯩꯅꯣ꯫ ꯍꯦ ꯄꯨꯛꯆꯦꯜ ꯆꯥꯎꯕꯤ, ꯁꯤꯕꯨ ꯄꯨꯛꯆꯦꯜ ꯆꯥꯎꯕ ꯌꯥꯕ ꯊꯕꯛꯂꯣ? ꯑꯐꯕ ꯅꯨꯄꯥꯕꯨ ꯃꯤꯉꯣꯟꯗ ꯄꯤꯊꯣꯛꯄ ꯍꯧꯅꯕ꯭ꯔꯣ? ꯅꯨꯄꯤꯗꯣ ꯁꯨꯡꯂꯧ ꯂꯧꯕ ꯌꯥꯔꯣꯏ꯫ ꯃꯦꯝꯆꯥꯒꯤ ꯋꯥꯐꯝꯁꯦ ꯈ꯭ꯋꯥꯏꯗꯒꯤ ꯆꯨꯝꯃꯕꯅꯤ꯫ ꯅꯨꯡꯁꯤꯊꯣꯏ, ꯅꯪꯗ ꯂꯦꯞꯄꯣ꯫ ꯅꯪꯒꯤꯗꯃꯛꯇ ꯑꯩꯈꯣꯏ ꯃꯌꯥꯝ ꯂꯩ ꯍꯥꯏꯁꯤ꯫ ꯀꯩꯅꯣ? ꯂꯩꯔꯤ ꯀꯩꯅꯣ?